ꯚꯥꯏꯔꯦꯜ ꯚꯤꯗꯤꯑꯣ ꯊꯧꯗꯣꯛꯀꯤ ꯀꯦꯁꯇ ꯐꯥꯒꯠꯄ ꯃꯤꯑꯣꯏ ꯇꯔꯦꯠ ꯁꯨꯔꯦ꯫ ꯃꯦ 4ꯗ ꯊꯣꯛꯈꯤꯕꯅꯤ ꯍꯥꯏꯕ ꯅꯨꯄꯤ ꯑꯅꯤꯗ ꯑꯃꯣꯠꯄ ꯊꯧꯑꯣꯡꯁꯤꯡ ꯆꯠꯊꯈꯤꯕꯅꯤ ꯍꯥꯏꯕꯒꯤ ꯚꯤꯗꯤꯑꯣ ꯑꯃ ꯊꯥ ꯑꯁꯤꯒꯤ 19ꯗ ꯚꯥꯏꯔꯦꯜ ꯑꯣꯏꯔꯛꯈꯤꯕꯒ ꯃꯔꯤ ꯂꯩꯅꯅ ꯅꯣꯡꯄꯣꯛ ꯁꯦꯛꯃꯥꯏ PSꯅ ꯂꯧꯈꯠꯄ ꯀꯦꯁꯀ ꯃꯔꯤ ꯂꯩꯅꯅ ꯐꯥꯒꯠꯄ ꯆꯦꯟꯅꯕꯅꯤ ꯍꯥꯏꯕ ꯃꯤꯑꯣꯏ ꯃꯁꯤꯡ ꯇꯔꯦꯠ ꯁꯨꯔꯦ ꯍꯥꯏꯔꯦ꯫ RAF ꯄꯨꯔꯛꯄ ꯕꯁ ꯑꯅꯤ ꯃꯩ ꯊꯥꯕꯗ ꯆꯦꯟꯅꯕ ꯃꯤꯑꯣꯏ ꯃꯥꯄꯟ ꯄꯨꯂꯤꯁꯅ ꯐꯥꯔꯦ꯫ ꯉꯍꯥꯟ ꯗꯤꯃꯥꯄꯨꯔꯗꯒꯤ ꯏꯝꯐꯥꯜ ꯇꯝꯅ RAF ꯄꯥꯔꯁꯅꯦꯜꯁꯤꯡ ꯄꯨꯔꯛꯈꯤꯕ ꯒꯥꯔꯤꯁꯤꯡꯒꯤ ꯃꯅꯨꯡꯗꯒꯤ ꯅꯨꯃꯤꯗꯥꯡ ꯋꯥꯏꯔꯝ ꯄꯨꯡ 6ꯀ ꯃꯤꯅꯤꯠ 30ꯔꯣꯝ ꯇꯥꯔꯛꯄꯗ ꯒꯝꯅꯣꯝ ꯁꯄꯔꯃꯩꯅꯥ ꯄꯨꯂꯤꯁ ꯁ꯭ꯇꯦꯁꯟꯒꯤ ꯅꯥꯇꯣꯟ ꯁꯨꯃꯥꯡꯃꯛꯇꯗ ꯀꯨꯀꯤ ꯂꯝꯍꯦꯟ ꯇꯨꯍꯦꯟꯕꯁꯤꯡꯅ ꯕꯁ ꯑꯅꯤ ꯃꯩ ꯊꯥꯗꯣꯛꯈꯤꯕ ꯊꯧꯗꯣꯛꯀꯤ ꯃꯇꯥꯡꯗ ꯂꯧꯈꯠꯄ ꯀꯦꯁꯀ ꯃꯔꯤ ꯂꯩꯅꯅ ꯖꯨꯕꯦꯅꯥꯏꯜ ꯑꯃ ꯌꯥꯎꯅ ꯃꯤꯑꯣꯏ ꯃꯥꯄꯟ ꯐꯥꯒꯠꯂꯦ ꯍꯥꯏꯔꯦ꯫ ꯁ꯭ꯄꯦꯁꯤꯑꯦꯜ ꯀꯃꯥꯟꯗꯣꯒꯤ ꯄꯥꯔꯁꯅꯦꯜ 25 ꯍꯦꯂꯤꯀꯣꯞꯇꯔꯅ ꯑꯦꯌꯔꯂꯤꯐꯠ ꯇꯧꯈꯤ꯫ ꯉꯔꯥꯡ ꯑꯌꯨꯛꯇꯒꯤ ꯅꯨꯃꯤꯠ ꯌꯨꯡꯕ ꯃꯃꯥꯡ ꯐꯥꯎꯕꯗ ꯃꯣꯔꯦ ꯀꯩꯊꯦꯜ ꯑꯃꯁꯨꯡ ꯑꯀꯣꯏꯕꯗ ꯊꯣꯛꯈꯤꯕ ꯊꯣꯛꯍꯟꯅꯤꯡꯗꯕ ꯊꯧꯗꯣꯛꯁꯤꯡ ꯂꯥꯛꯁꯤꯟꯕꯗ ꯃꯐꯝ ꯑꯁꯤꯒꯤ ꯄꯨꯂꯤꯁ IBꯗ ꯂꯩꯔꯛꯂꯤꯕ ꯁ꯭ꯄꯦꯁꯤꯑꯦꯜ ꯀꯃꯥꯟꯗꯣ ꯄꯥꯔꯁꯅꯦꯜꯁꯤꯡꯒꯤ ꯃꯁꯤꯡ ꯋꯥꯠꯂꯛꯄꯗꯒꯤ ꯄꯟꯊꯗꯅ ꯍꯦꯂꯤꯀꯣꯞꯇꯔꯗ ꯄꯨꯂꯤꯁꯀꯤ ꯁ꯭ꯄꯦꯁꯤꯑꯦꯜ ꯀꯃꯥꯟꯗꯣ ꯄꯥꯔꯁꯅꯦꯜ 25 ꯃꯇꯤꯛ ꯆꯥꯕ ꯈꯨꯠꯁꯨ ꯈꯨꯠꯂꯥꯏꯁꯤꯡꯒ ꯂꯣꯏꯅꯅ ꯍꯦꯂꯤꯀꯣꯞꯇꯔꯅ ꯃꯐꯝ ꯑꯗꯨ ꯇꯝꯅ ꯑꯦꯌꯔꯂꯤꯐꯠ ꯇꯧꯈꯤ꯫ ꯉꯁꯤꯁꯨ ꯃꯈꯥ ꯇꯥꯅ ꯆꯪꯈꯤꯒꯅꯤ ꯍꯥꯏꯔꯦ꯫ DIG ꯖꯣꯒꯦꯆꯟꯗ꯭ꯔ ꯃꯣꯔꯦ ꯇꯝꯅ ꯆꯪꯁꯤꯜꯂꯨꯕꯗ ꯈꯨꯗꯣꯡ ꯆꯥꯔꯔꯣꯏ ꯍꯥꯏꯗꯨꯅ ꯄꯂꯦꯜꯗꯒꯤ ꯍꯜꯂꯛꯈ꯭ꯔꯦ꯫ ꯃꯣꯔꯦ ꯇꯥꯎꯟꯗ ꯉꯔꯥꯡ ꯑꯌꯨꯛ ꯊꯣꯛꯈꯤꯕ ꯑꯆꯧꯕ ꯏꯔꯥꯡ ꯑꯁꯤꯒꯤ ꯄꯥꯎ ꯇꯥꯕꯗꯒꯤ ꯃꯁꯤꯡ ꯌꯥꯝꯂꯕ ꯁ꯭ꯇꯦꯠ ꯐꯣꯔꯁꯀꯤ ꯀꯝꯕꯥꯏꯟ ꯇꯤꯝ ꯂꯨꯆꯤꯡꯗꯨꯅ DIG range 2 ꯖꯣꯒꯦꯆꯟꯗ꯭ꯔ ꯍꯥꯎꯕꯤꯖꯝ ꯆꯪꯁꯤꯟꯅꯕ ꯍꯣꯠꯅꯈꯤ꯫ ꯑꯗꯨꯝ ꯑꯣꯏꯅꯃꯛ, ꯃꯍꯥꯛ ꯑꯃꯁꯨꯡ ꯃꯍꯥꯛꯀꯤ ꯇꯤꯝꯅ ꯄꯂꯦꯜ ꯌꯧꯁꯤꯜꯂꯛꯄꯗ ꯐꯪꯈꯤꯕ ꯑꯦꯗꯚꯥꯟꯁ ꯏꯟꯇꯦꯂꯤꯖꯦꯟꯁ ꯏꯟꯄꯨꯠꯀꯤ ꯃꯇꯨꯡ ꯏꯟꯅ, ꯃꯣꯔꯦ ꯌꯧꯗ꯭ꯔꯤꯉꯩꯒꯤ ꯂꯝꯕꯤꯗ ꯈꯨꯗꯣꯡꯊꯤꯕ ꯊꯧꯗꯣꯛ ꯃꯥꯌꯣꯛꯅꯔꯛꯄ ꯌꯥꯏ ꯍꯥꯏꯕꯗꯒꯤ ꯄꯂꯦꯜꯗꯒꯤ ꯍꯜꯂꯛꯈ꯭ꯔꯦ ꯍꯥꯏꯔꯦ꯫ ꯑꯗꯨꯝ ꯑꯣꯏꯅꯃꯛ, ꯉꯁꯤ ꯑꯍꯦꯟꯕ ꯐꯣꯔꯁꯁꯤꯡ ꯍꯥꯞꯆꯤꯟꯗꯨꯅ ꯆꯪꯁꯤꯟꯅꯕ ꯊꯧꯔꯥꯡ ꯇꯧꯔꯦ ꯍꯥꯏꯔꯦ꯫